ꯑꯩꯒꯤ ꯃꯔꯨꯞ ꯑꯃꯅ ꯑꯩꯒꯤ ꯁꯕꯁꯀ꯭ꯔꯥꯏꯕꯔ ꯑꯃꯅ ꯀꯕꯣꯛ ꯂꯩꯒꯤ ꯆꯥꯔ ꯁꯦꯝꯕꯤꯔꯣ ꯍꯥꯏꯕꯗꯣ ꯑꯩ ꯍꯧꯖꯤꯛꯁꯦ ꯀꯕꯣꯛ ꯂꯩꯁꯦ ꯁꯦꯝꯕ ꯃꯇꯝꯗꯤ ꯅꯠꯇ꯭ꯔꯦꯕꯀꯣ, ꯍꯥꯏꯗꯤ ꯀꯕꯣꯛ ꯂꯩꯁꯦ ꯃꯄꯣꯝ ꯂꯥꯛꯄ ꯃꯇꯝꯅꯤ, ꯁꯤꯗꯩ ꯁꯥꯠꯂꯛꯑꯅꯦꯕꯀꯣ. ꯍꯌꯦꯡ ꯁꯥꯠꯄ ꯂꯣꯏꯔ ꯃꯇꯨꯡꯗ ꯁꯦꯝꯕꯅꯗꯤ ꯐꯩ. ꯑꯗꯣ ꯍꯣꯏ ꯍꯧꯗꯦꯗ ꯇ꯭ꯔꯥꯏ ꯇꯧꯔ ꯌꯦꯡꯉꯒꯦ. ꯈꯤꯇꯪ ꯍꯧꯕꯗꯤ ꯋꯥꯒꯅꯤ ꯍꯧꯖꯤꯛꯇꯤ, ꯍꯥꯟꯅ ꯃꯅꯥ ꯑꯅꯧꯕ ꯆꯣꯡꯕ ꯃꯇꯝꯅꯤꯅꯅꯦꯀꯣ, ꯍꯧꯕꯁꯤ ꯈꯤꯇꯪꯗꯤ ꯋꯥꯅꯤ. ꯍꯧꯖꯤꯛ ꯑꯔꯤꯕ ꯁꯤ ꯆꯣꯡꯕ ꯂꯣꯏꯔ ꯃꯇꯨꯡꯗ ꯍꯥꯟꯅ ꯑꯔꯤꯕ ꯉꯥꯛꯇ ꯉꯥꯏꯕ ꯃꯇꯝꯗꯣ ꯑꯗꯨꯗꯣ ꯁꯦꯝꯃꯀꯥꯟꯗ ꯑꯅꯧꯕ ꯆꯣꯡꯈꯠꯂꯛꯑꯅꯤꯀꯣ. ꯃꯥꯏ ꯆꯣꯡꯈꯠꯂꯛꯄ ꯇꯥꯏꯃꯤꯡ, ꯑꯔꯤꯕꯗꯒꯤ ꯑꯅꯧꯕ ꯆꯣꯡꯈꯠꯂꯛꯄ ꯇꯥꯏꯃꯤꯡꯗꯣ ꯑꯗꯨꯀꯥꯟꯗ ꯁꯦꯝꯕꯅꯗꯤ ꯐꯩꯌꯦꯕꯀꯣ. ꯍꯥꯏꯗꯤ ꯁꯥꯠꯄ ꯂꯣꯏꯔꯛꯄꯗꯣ, ꯁꯥꯠꯄ ꯂꯣꯏꯔꯛꯄ ꯁꯦꯝꯍꯧꯒꯗꯧꯅꯦꯕ. ꯑꯗꯣ ꯍꯣꯏ ꯍꯧꯅꯕꯗꯤ ꯍꯣꯠꯅꯔꯒꯦ. ꯑꯗꯣ ꯍꯣꯏ ꯍꯧꯔꯒꯗꯤ ꯊꯥ ꯑꯃꯃꯨꯛꯇꯤ ꯆꯪꯒꯅꯦꯕꯀꯣ ꯐꯖꯅ ꯍꯧꯅꯕ ꯍꯣꯠꯅꯕꯗ. ꯑꯗꯣ ꯁꯤ ꯁꯦꯝꯃꯒꯦ. ꯁꯤꯗ ꯄꯤꯁ ꯀꯛꯊꯠꯂꯅꯤ, ꯈꯔ ꯀꯛꯊꯠꯂꯒ, ꯍꯥꯏꯗꯤ ꯁꯤꯒꯤ ꯑꯦꯂꯣꯕꯦꯔꯥꯁꯤꯅ ꯀꯩꯗꯧꯅꯤ ꯍꯥꯏꯕꯗ ꯃꯥꯒꯤ ꯃꯈꯣꯛꯁꯤꯡꯁꯦ ꯅꯥꯟ ꯂꯥꯎꯔ ꯂꯩꯔꯗꯤ, ꯍꯥꯏꯗꯤ ꯆꯣꯠꯂ ꯂꯩꯖꯔꯗꯤ ꯊꯨꯅ ꯍꯧꯅꯕꯒꯤ ꯆꯥꯟꯁꯁꯦ ꯌꯥꯝ ꯋꯥꯡꯉꯦꯕ. ꯑꯗꯨꯅꯅꯦ ꯁꯦꯝꯃꯛꯑꯒꯦ. ꯑꯗꯨꯗꯤ ꯃꯁꯥꯈꯩꯁꯤ ꯁꯦꯝꯕ ꯂꯣꯏꯔꯦ. ꯁꯨꯃꯥꯏꯅ ꯃꯇꯣꯟꯈꯩꯗꯤ ꯀꯛꯊꯠꯈ꯭ꯔꯦꯕꯀꯣ. ꯑꯗꯨꯒ ꯍꯧꯒꯗꯧꯕ ꯖꯒꯥꯈꯩꯁꯦ ꯂꯧꯊꯣꯛꯍꯧꯔꯦ. ꯃꯁꯥ ꯑꯁꯤꯒꯤ ꯃꯅꯥꯁꯦ ꯃꯌꯥꯝ ꯌꯥꯎꯁꯜꯂꯀꯥꯟꯗꯗꯤ ꯃꯣꯏꯒꯤ ꯃꯅꯥꯈꯩꯒꯤ ꯂꯩꯍꯥꯎꯁꯦ ꯃꯈꯣꯛꯁꯤꯗ ꯆꯨꯞꯄꯛꯀꯗꯣꯏꯅꯤꯗꯅ, ꯃꯣꯏꯒꯤ ꯅ꯭ꯌꯨꯇ꯭ꯔꯤꯌꯦꯟ ꯍꯥꯏꯗꯣꯏꯔꯥ ꯀꯩ ꯍꯥꯏꯗꯣꯏꯅꯣ, ꯑꯗꯨ ꯆꯨꯞꯄꯛꯀꯗꯧꯕꯗꯣ ꯁꯤ ꯃꯅꯥ ꯂꯧꯊꯣꯛꯈ꯭ꯔꯦ. ꯁꯤꯗꯩ ꯍꯧꯕꯒꯤ ꯆꯥꯟꯁ ꯌꯥꯝꯅ ꯋꯥꯡꯒꯅꯤ, ꯍꯥꯏꯗꯤ ꯆꯨꯞꯄꯔꯣꯏ. ꯑꯗꯩ ꯁꯤꯗ ꯃꯇꯣꯟꯗ ꯈꯔ ꯑꯩꯅ ꯂꯧꯊꯣꯛꯏꯁꯦ ꯍꯥꯏꯅ, ꯁꯤꯅ ꯃꯔꯥ ꯊꯣꯛꯂꯛꯅꯕꯅꯦꯕ ꯁꯤꯗꯒꯤ. ꯑꯗꯨ ꯁꯤꯒꯤ ꯑꯦꯂꯣꯕꯦꯔꯥꯁꯤꯗ ꯃꯆꯩꯁꯦ ꯌꯨꯡꯁꯤꯜꯂꯅꯤ. ꯃꯤꯠꯂꯣꯟꯖꯦ ꯅꯝꯕꯤꯅꯕ ꯃꯤ ꯂꯩꯇ꯭ꯔꯦ. ꯑꯗꯨꯅ ꯁꯤ ꯍꯥꯏꯐꯦꯠ ꯇꯧ ꯂꯣꯏꯔ ꯑꯃꯨꯛ ꯎꯠꯂꯛꯑꯒꯦ. ꯏꯁꯇꯦꯟꯗꯨꯁꯨ ꯇꯦꯛꯈ꯭ꯔꯦ. ꯆꯪꯁꯤꯜꯂꯣ ꯑꯗꯨꯗꯤ ꯌꯥꯔꯦ. ꯁꯤꯁꯦ ꯍꯥꯏꯐꯦꯠꯇꯪ ꯁꯨꯃꯥꯏꯅ ꯊꯤꯟꯖꯜꯂꯣ. ꯊꯤꯟꯖꯜꯂꯒ ꯁꯨꯃꯥꯏꯅ ꯍꯥꯏꯐꯦꯠꯇꯪ ꯂꯩꯗꯣ ꯑꯗꯨ ꯅꯞꯍꯜꯂꯨꯕ ꯀꯩꯅꯣꯁꯤꯡꯁꯦ. ꯁꯨꯃꯥꯏꯅ ꯃꯇꯣꯟꯗꯣ ꯍꯥꯏꯐꯦꯠꯇꯪ ꯈꯦꯠꯇꯣꯛꯄꯤꯔꯣ. ꯊꯪꯖꯤꯜꯂꯣ. ꯁꯦꯝꯃꯦ. ꯁꯤꯡꯒꯩ ꯁꯨꯃꯥꯏꯅ ꯑꯁꯨꯝ ꯇꯧ ꯁꯦꯝꯃꯦ. ꯑꯗꯨꯒꯤ ꯃꯊꯪꯗ ꯑꯃꯨꯛ ꯂꯩꯍꯥꯎ ꯍꯥꯞꯄꯒ ꯁꯦꯝꯖꯟꯕꯒꯤ ꯑꯗꯨ ꯑꯃꯨꯛ ꯎꯠꯂꯛꯑꯒꯦ. ꯁꯦꯝꯕ ꯂꯣꯏꯈ꯭ꯔꯦ. ꯄꯥꯝꯕꯤ 1, 2, 3, 4, 5, 6, 7, 8, 9, 10 ꯄꯥꯝꯕꯤ 9 ꯁꯦꯝꯃꯦ. ꯑꯗꯨꯗꯤ ꯕꯇꯜꯂ ꯀꯩꯅꯣꯝꯃ ꯀꯛꯎꯔꯒꯦ, ꯑꯗꯨꯗꯨꯒ ꯑꯗꯨꯗ ꯁꯦꯝꯅꯕ ꯇꯧꯔꯒꯦ. ꯌꯦꯔꯨꯝ ꯇꯥꯏꯌꯦ. ꯀꯔꯤꯅꯣ? ꯍꯟꯇꯣꯛꯑꯗꯤ ꯃꯤꯔꯨꯝ ꯖꯒꯥ ꯅꯠꯇꯦꯗ ꯍꯟꯇꯣꯛꯄ ꯌꯥꯗꯕ꯭ꯔꯕ? ꯃꯊꯛꯇ ꯇꯧꯔꯣ. ꯂꯩꯍꯥꯎꯒꯤ ꯍꯥꯏꯗꯣ ꯈꯔ ꯋꯥꯡꯈꯠꯂꯣ ꯐꯣꯟꯗꯣ. ꯃꯃꯥꯡꯒꯤ ꯑꯩꯅ ꯑꯂꯨ ꯊꯥ ꯂꯣꯏꯈꯤꯕꯩꯗꯨꯅꯦꯕ. ꯁꯤ ꯑꯗꯨꯝ ꯌꯥꯅꯦꯕ. ꯁꯟꯊꯤꯁꯦ ꯐꯖꯅ ꯀꯪꯍꯜꯂꯅꯤ. ꯑꯩꯅ ꯁꯟꯊꯤ ꯀꯪꯍꯟꯕ ꯖꯒꯥꯗꯨꯁꯨ ꯎꯠꯂꯛꯀꯦꯕꯀꯣ. ꯁꯟꯊꯤꯁꯤ ꯀꯪꯍꯜꯂꯅꯤ. ꯑꯗꯨꯗꯨꯒ ꯂꯩꯕꯥꯛꯁꯤꯁꯨ ꯐꯖꯅ ꯀꯪꯍꯜꯂꯤ. ꯁꯟꯊꯤꯒ ꯂꯩꯕꯥꯛꯀ ꯌꯥꯅꯕꯗꯣ ꯁꯨꯃꯥꯏꯅ ꯌꯥꯅꯔꯕ. ꯑꯗꯨꯗꯨꯒ ꯂꯩꯕꯥꯛꯇꯨꯁꯨ ꯐꯖꯅ ꯀꯪꯍꯟꯒꯗꯕꯅꯤꯀꯣ, ꯀꯪꯍꯟꯗꯕ ꯌꯥꯗꯦ. ꯑꯗꯨꯒꯤ ꯑꯀꯪꯕꯗꯨꯅꯅꯦꯕꯁꯦ. ꯉꯔꯥꯡ ꯅꯣꯡ ꯆꯨꯈꯤꯕꯩꯅꯤ ꯁꯤꯅ ꯆꯣꯠꯂꯤꯁꯤꯕꯨꯗꯤ. ꯀꯩꯁꯨ ꯇꯧꯔꯣꯏꯁꯤ. ꯑꯗꯨꯃꯥꯏꯅ ꯀꯪꯍꯜꯂ ꯃꯇꯨꯡꯗ ꯁꯦꯝꯒꯗꯧꯕ. ꯁꯟꯊꯤꯗꯣ ꯐꯖꯅ ꯀꯪꯍꯟꯗ꯭ꯔꯗꯤ ꯌꯥꯔꯣꯏꯀꯣ. ꯀꯪꯍꯜꯂꯅꯤ. ꯁꯤꯗ ꯃꯈꯥꯗ ꯍꯥꯟꯅ ꯁꯤꯒꯤ ꯍꯣꯏꯕ ꯃꯈꯥꯁꯦ ꯍꯣꯕꯩꯅꯦꯕ ꯑꯩꯅ ꯁꯤꯗ ꯀꯩꯅꯣ ꯈꯔ ꯌꯥꯎꯈꯤꯗꯣ. ꯁꯤꯗ ꯐꯤ ꯍꯥꯞꯄꯤꯁꯦ ꯏꯁꯤꯡꯁꯦ ꯂꯣꯏ ꯆꯨꯞꯊꯈꯤꯅꯦꯅ ꯍꯥꯞꯄꯤꯅꯦꯕ ꯁꯤꯗ ꯐꯤ ꯅꯝꯁꯤꯜꯂꯤꯁꯦ. ꯏꯁꯤꯡꯗꯨꯁꯨ ꯂꯣꯏ ꯆꯨꯞꯊꯈ꯭ꯔꯗꯤ ꯑꯃꯨꯛ ꯌꯨꯝꯗ ꯂꯩꯔꯔꯣꯏꯕ. ꯁꯤꯗ ꯐꯥꯎꯕ ꯅꯝꯁꯤꯟꯕꯤꯔꯣ.
happy. No, she makes a certain amount of Zealand. Shaman Jadre. Uncle. She the Fatuma, sing Chara, sing Jacatuna Sahuja, maybe Manin Charan, the Tamazagati of the Upali Tish the Taki. Makada would have made too. The young now, Majina. Didn't young now. Young now, you know, Nanu Morukon, but we look up in the man too. Lafula to guide me in the Mana Pang with the Buzagati Tammy. You have the one that we are day and not the Macado Tamadi Loy with the man. I see the man lamping with the Manilam surrounded with my tamani. As I know, Mother tongue, you wish our image in the I tam crack, they have Tamakam, the Ramu Yang.